ꯀꯣꯚꯤꯗ ꯚꯦꯛꯁꯤꯟꯒꯤ ꯗꯣꯁꯁꯤꯡ ꯅꯨꯃꯤꯠ 28ꯅꯤ ꯀꯥꯟꯅꯔꯒ ꯀꯥꯞꯀꯗꯕꯅꯤ, ꯑꯦꯛꯁꯄꯔꯠ꯫ ꯕꯦꯅꯤꯐꯤꯁꯔꯤ ꯑꯃꯗ ꯀꯣꯚꯤꯗ ꯚꯦꯛꯁꯤꯟ ꯀꯥꯞꯅꯕ ꯔꯦꯖꯤꯁꯇ꯭ꯔꯦꯁꯟ ꯇꯧꯕ ꯃꯇꯝꯗ driving licence, Ministry of Labourꯒꯤ scheme ꯃꯈꯥꯗ ꯏꯁꯨ ꯇꯧꯕ health insurance smart card, Mahatma Gandhi National Rural Employment Guarantee Actꯀꯤ job card, MP ꯅꯠꯇ꯭ꯔꯒ MLA ꯅꯠꯇ꯭ꯔꯒ MLAꯁꯤꯡꯅ ꯏꯁꯨ ꯇꯧꯕ ꯑꯥꯏꯗꯦꯟꯇꯤꯇꯤ ꯀꯥꯔꯗ, ꯕꯦꯡꯛꯁꯤꯡ ꯅꯠꯇ꯭ꯔꯒ ꯄꯣꯁꯠ ꯑꯣꯐꯤꯁꯅ ꯄꯤꯕ ꯏꯁꯨ ꯇꯧꯕ passbook, passport, pension document, centre ꯅꯠꯇ꯭ꯔꯒ ꯁ꯭ꯇꯦꯠ ꯒꯚꯔꯟꯃꯦꯟꯠ ꯑꯃꯁꯨꯡ ꯄꯕ꯭ꯂꯤꯛ ꯂꯤꯃꯤꯇꯦꯗ ꯀꯝꯄꯅꯤꯁꯤꯡꯅ ꯏꯁꯨ ꯇꯧꯕ ꯁꯔꯚꯤꯁ ꯑꯥꯏꯗꯦꯟꯇꯤꯇꯤ ꯀꯥꯔꯗ ꯑꯃꯗꯤ ꯚꯣꯇꯔ ꯑꯥꯏꯗꯦꯟꯇꯤꯇꯤ ꯀꯥꯔꯗ ꯁꯤꯖꯤꯟꯅꯕ ꯌꯥꯒꯅꯤ ꯑꯃꯗꯤ ꯁꯤꯖꯤꯟꯅꯈꯤꯕ ꯗꯣꯀꯨꯃꯦꯟꯠ ꯑꯗꯨ ꯚꯦꯛꯁꯤꯅꯦꯁꯟ ꯇꯧꯕ ꯃꯇꯝꯗꯁꯨ ꯄꯨꯊꯣꯛꯀꯗꯕꯅꯤ꯫ ꯑꯣꯟꯂꯥꯏꯟꯗ ꯀꯣꯚꯤꯗ ꯚꯦꯛꯁꯤꯟ ꯀꯥꯞꯅꯕ ꯔꯦꯖꯤꯁꯇ꯭ꯔꯦꯁꯟ ꯇꯧꯔꯕ ꯃꯇꯨꯡꯗ ꯔꯦꯖꯤꯁꯇꯥꯔ ꯇꯧꯕ ꯃꯣꯕꯥꯏꯜ ꯅꯝꯕꯔ ꯑꯗꯨꯗ SMS ꯑꯣꯏꯅ ꯀꯥꯞꯀꯗꯕ ꯅꯨꯃꯤꯠ, ꯃꯐꯝ ꯑꯃꯗꯤ ꯄꯨꯡꯐꯝꯅꯆꯤꯡꯕ ꯊꯥꯔꯛꯀꯅꯤ ꯍꯥꯏꯅ ꯄꯜꯂꯗꯨꯅ ꯗꯥꯛꯇꯔ ꯒꯨꯂꯦꯔꯤꯌꯥꯅ ꯍꯥꯏ, ꯚꯦꯛꯁꯤꯟ ꯀꯥꯞꯈ꯭ꯔꯕ ꯃꯇꯨꯡꯗ ꯃꯣꯕꯥꯏꯜ ꯅꯝꯕꯔ ꯑꯗꯨꯗ ꯃꯈꯥ ꯇꯥꯕ ꯋꯥꯐꯝꯁꯤꯡ SMS ꯑꯣꯏꯅ ꯈꯪꯍꯜꯂꯛꯀꯅꯤ꯫ ꯂꯩꯕꯥꯛ ꯑꯁꯤꯗ ꯄꯨꯊꯣꯛꯂꯤꯕ ꯀꯣꯚꯤꯗ ꯚꯦꯛꯁꯤꯟꯁꯤꯡ ꯑꯇꯦꯟꯕ ꯃꯇꯝꯒꯤ ꯃꯅꯨꯡꯗ ꯇꯦꯁ ꯇꯧꯕ ꯑꯃꯗꯤ ꯑꯇꯦꯟꯕ ꯃꯇꯝꯒꯤ ꯃꯅꯨꯡꯗ ꯄꯨꯊꯣꯔꯛꯄꯅ ꯁꯦꯐꯇꯤꯒꯤ ꯃꯇꯥꯡꯗ ꯑꯀꯤꯕꯁꯤꯡ ꯐꯣꯡꯗꯣꯛꯅꯔꯛꯄꯒꯤ ꯃꯇꯥꯡꯗ ꯁꯦꯡꯗꯣꯛꯂꯗꯨꯅ ꯗꯥꯛꯇꯔ ꯒꯨꯂꯦꯔꯤꯌꯥꯅ ꯍꯥꯏ, ꯁꯣꯏꯗ ꯉꯥꯝꯗꯕ ꯍꯥꯏꯕꯁꯤꯅ ꯍꯤꯗꯥꯛ ꯃꯈꯜ ꯑꯁꯤ ꯄꯨꯊꯣꯛꯄꯒꯤ ꯈ꯭ꯋꯥꯏꯗꯒꯤ ꯍꯦꯟꯅ ꯃꯔꯨꯑꯣꯏꯕ ꯐꯦꯛꯇꯔꯅꯤ꯫ ꯏꯟꯗꯤꯌꯥꯗ ꯄꯨꯊꯣꯛꯂꯤꯕ ꯚꯦꯛꯁꯤꯟꯁꯤꯡ ꯑꯃꯗꯤ ꯃꯄꯥꯟ ꯂꯩꯕꯥꯛꯇ ꯄꯨꯊꯣꯛꯂꯤꯕ ꯚꯦꯛꯁꯤꯟꯒꯨꯝꯅ ꯏꯐꯦꯛꯇꯤꯚ ꯂꯩꯒꯅꯤ ꯍꯥꯏꯕ ꯋꯥꯐꯝ ꯊꯝꯂꯗꯨꯅ ꯃꯍꯥꯛꯅ ꯍꯥꯏ, ꯍꯤꯗꯥꯛꯁꯤꯡ ꯑꯁꯤ ꯄꯨꯊꯣꯛꯄ ꯃꯇꯝꯗ ꯁ꯭ꯇꯦꯟꯗꯔꯗ ꯑꯣꯏꯕ ꯆꯦꯛꯁꯤꯟ ꯊꯧꯔꯥꯡ ꯄꯨꯝꯅꯃꯛ ꯂꯧꯈꯠꯈꯤꯕꯒ ꯂꯣꯏꯅꯅ ꯑꯦꯄ꯭ꯔꯨꯚꯦꯜ ꯄꯤꯔꯛꯈꯤꯕꯅꯤ꯫ ꯂꯩꯕꯥꯛ ꯑꯁꯤꯗ ꯄꯨꯊꯣꯛꯂꯤꯕ ꯀꯣꯚꯤꯗ ꯚꯦꯛꯁꯤꯟꯁꯤꯡ ꯃꯐꯝ ꯑꯃꯗꯒꯤ ꯑꯃꯗ ꯄꯨꯊꯣꯛ ꯄꯨꯁꯤꯟ ꯇꯧꯕ ꯑꯃꯗꯤ ꯚꯦꯛꯁꯤꯟꯁꯤꯡ ꯑꯗꯨ ꯁ꯭ꯇꯣꯔ ꯇꯧꯗꯨꯅ ꯆꯨꯝꯅꯒꯤ ꯇꯦꯝꯄꯔꯦꯆꯔꯗ ꯊꯝꯕꯒꯤ ꯃꯇꯥꯡꯗ ꯄꯜꯂꯗꯨꯅ ꯃꯁꯤꯒꯤ ꯀꯦꯄꯥꯁꯤꯇꯤ ꯂꯩꯕ ꯑꯁꯤꯗ ꯂꯩꯔꯦ ꯑꯃꯗꯤ ꯂꯩꯕꯥꯛ ꯑꯁꯤꯒꯤ ꯌꯥꯝꯂꯕ ꯃꯤꯑꯣꯏꯁꯤꯡ ꯚꯦꯛꯁꯤꯟ ꯀꯥꯞꯊꯣꯛꯅꯕ ꯃꯊꯧ ꯇꯥꯕ ꯄ꯭ꯔꯣꯒ꯭ꯔꯥꯝ ꯃꯦꯀꯥꯅꯤꯖꯝꯁꯤꯡ ꯍꯦꯟꯅ ꯀꯟꯈꯠꯍꯜꯂꯦ ꯑꯃꯁꯨꯡ ꯊꯕꯛ ꯂꯧꯈꯠꯄ ꯍꯧꯈ꯭ꯔꯦ ꯍꯥꯏꯕ ꯋꯥꯐꯝ ꯃꯍꯥꯛꯅ ꯊꯝꯈꯤ꯫ ꯄꯟꯕ ꯌꯥꯕꯗꯤ, ꯁꯦꯔꯝ ꯏꯟꯁꯇꯤꯇ꯭ꯌꯨꯠ ꯑꯣꯐ ꯏꯟꯗꯤꯌꯥ ꯑꯃꯁꯨꯡ ꯚꯥꯔꯠ ꯕꯥꯏꯑꯣꯇꯦꯛꯅ ꯄꯨꯊꯣꯛꯄ ꯀꯣꯚꯤꯗ ꯚꯦꯛꯁꯤꯟꯁꯤꯡ ꯏꯃꯔꯖꯦꯟꯁꯤꯒꯤ ꯑꯣꯏꯕ ꯐꯤꯕꯝꯗ ꯁꯤꯖꯤꯟꯅꯕꯒꯤ ꯑꯌꯥꯕ Drug Controller General of Indiaꯅ ꯑꯌꯥꯕ ꯄꯤꯈ꯭ꯔꯕꯅꯤ꯫ ꯌꯥꯝꯅ ꯆꯦꯛꯁꯤꯟꯅ ꯌꯦꯡꯁꯤꯜꯂꯕ ꯃꯇꯨꯡꯗ Central Drugs Standard Control Organisationꯅ expert ꯀꯃꯤꯇꯤꯒꯤ ꯔꯤꯀꯃꯦꯟꯗꯦꯁꯟꯁꯤꯡ ꯑꯌꯥꯕ ꯄꯤꯕꯒꯤ ꯋꯥꯔꯦꯞ ꯂꯧꯈꯤꯕꯅꯤ ꯑꯃꯗꯤ ꯃꯁꯤꯒ ꯃꯔꯤ ꯂꯩꯅꯕ ꯁꯦꯔꯝ ꯏꯟꯁꯇꯤꯇ꯭ꯌꯨꯠ ꯑꯣꯐ ꯏꯟꯗꯤꯌꯥ ꯑꯃꯁꯨꯡ ꯚꯥꯔꯠ ꯕꯥꯏꯑꯣꯇꯦꯛꯄꯨ ꯏꯃꯔꯖꯦꯟꯁꯤꯒꯤ ꯃꯇꯝꯗ ꯑꯀꯛꯅꯅ ꯃꯈꯣꯏꯅ ꯄꯨꯊꯣꯛꯄ ꯚꯦꯛꯁꯤꯟꯁꯤꯡ ꯁꯤꯖꯤꯟꯅꯕꯒꯤ ꯑꯌꯥꯕ ꯄꯤꯈꯤꯕꯅꯤ ꯍꯥꯏꯅ Drugs Controller of India VG ꯁꯣꯃꯥꯅꯤꯅ ꯐꯣꯡꯗꯣꯛꯈꯤ꯫ ꯃꯍꯥꯛꯅ ꯃꯈꯥ ꯇꯥꯅ, ꯀꯦꯗꯤꯂꯥ ꯍꯦꯜꯊ ꯀꯦꯌꯔꯕꯨ ꯀꯣꯚꯤꯗ ꯚꯦꯛꯁꯤꯟꯁꯤꯡ ꯑꯁꯤꯒꯤ ꯐꯦꯖ 3 ꯇ꯭ꯔꯥꯌꯦꯜ ꯍꯧꯅꯕꯒꯤ ꯊꯕꯛ ꯁꯤꯟꯅꯈ꯭ꯔꯦ ꯍꯥꯏꯅꯁꯨ ꯐꯣꯡꯗꯣꯛꯈꯤ꯫ ꯂꯩꯕꯥꯛ ꯑꯁꯤꯗ ꯄꯨꯊꯣꯛꯄꯒ ꯂꯣꯏꯅꯅ ꯏꯃꯔꯖꯦꯟꯁꯤꯒꯤ ꯑꯣꯏꯕ ꯐꯤꯕꯝꯗ ꯁꯤꯖꯤꯟꯅꯕꯒꯤ ꯑꯌꯥꯕ ꯄꯤꯈ꯭ꯔꯕ ꯀꯣꯚꯤꯗ ꯚꯦꯛꯁꯤꯟ ꯑꯅꯤ, ꯀꯣꯚꯥꯛꯁꯤꯟ ꯑꯃꯁꯨꯡ ꯀꯣꯚꯤꯁꯤꯜꯒꯤ ꯃꯇꯥꯡꯗ ꯃꯤꯌꯥꯝꯅ ꯊꯝꯅꯔꯛꯄ ꯋꯥꯐꯝꯁꯤꯡꯒ ꯃꯔꯤ ꯂꯩꯅꯅ ꯗꯦꯜꯂꯤꯗ ꯂꯩꯕ All India Institute of Medical Sciencesꯀꯤ director doctor ꯔꯟꯗꯤꯞ ꯒꯨꯂꯦꯔꯤꯌꯥꯅ ꯐꯣꯡꯗꯣꯛꯈꯤꯕ ꯋꯥꯐꯝꯁꯤꯡ ꯑꯗꯨꯒꯤ ꯚꯤꯗꯤꯑꯣ ꯀ꯭ꯂꯤꯞꯄꯤꯡ ꯑꯗꯨ ꯏꯟꯗꯤꯌꯥ ꯒꯣꯚꯔꯟꯃꯦꯟꯠꯀꯤ Ministry of Health and Family Welfareꯅ ꯊꯥꯗꯣꯛꯈꯤꯕꯅꯤ꯫ ꯃꯥꯂꯦꯝ ꯁꯤꯟꯕ ꯊꯨꯡꯅ ꯁꯟꯗꯣꯔꯛꯂꯤꯕ ꯀꯣꯚꯤꯗ ꯂꯥꯏꯅꯥꯒ ꯃꯔꯤ ꯂꯩꯅꯅ ꯂꯩꯕꯥꯛ ꯑꯁꯤꯒꯤ ꯃꯁꯤꯡ ꯌꯥꯝꯂꯕ ꯃꯤꯑꯣꯏꯁꯤꯡ ꯀꯣꯚꯤꯗ ꯚꯦꯛꯁꯤꯟ ꯀꯥꯞꯊꯣꯛꯅꯕ ꯃꯥꯂꯦꯝꯒꯤ ꯈ꯭ꯋꯥꯏꯗꯒꯤ ꯍꯦꯟꯅ ꯆꯥꯎꯕ ꯚꯦꯛꯁꯤꯅꯦꯁꯟ ꯄ꯭ꯔꯣꯒ꯭ꯔꯥꯝ ꯄꯥꯏꯈꯠꯅꯕ ꯂꯩꯕꯥꯛ ꯑꯁꯤꯅ ꯀꯟꯅ ꯁꯦꯝ ꯁꯥꯔꯤ꯫ ꯑꯗꯨꯒ ꯑꯇꯣꯞꯄ ꯄꯥꯎ ꯑꯃꯅ, ꯃꯤꯔꯝꯗꯒꯤ ꯄꯥꯏꯔꯛꯄ ꯎꯆꯦꯛ 1800 ꯁꯤꯕꯗꯒꯤ ꯍꯤꯃꯥꯆꯜꯗ ꯕꯥꯔꯗ ꯐ꯭ꯂꯨ ꯂꯩꯔꯕ꯭ꯔꯥ ꯍꯥꯏꯕꯒꯤ ꯆꯤꯡꯅꯕ ꯂꯩꯔꯦ꯫ ꯃꯤꯔꯝꯗꯒꯤ ꯄꯥꯏꯔꯛꯄ ꯎꯆꯦꯛ ꯁꯤꯕꯒꯤ ꯃꯁꯤꯡ ꯑꯁꯤ 1800 ꯌꯧꯔꯦ꯫ ꯁꯤꯈꯤꯕꯁꯤꯡ ꯑꯁꯤꯒꯤ ꯃꯅꯨꯡꯗ ꯇꯪꯈꯥꯏꯗꯤ ꯃꯥꯂꯦꯝꯗꯒꯤ ꯃꯨꯠꯈꯤꯕ ꯌꯥꯏ ꯍꯥꯏꯕꯒꯤ ꯑꯀꯤꯕ ꯂꯩꯔꯕ ꯄꯣꯡ ꯋꯦꯠꯂꯦꯟꯗꯁꯤꯡꯗ ꯄꯥꯏꯔꯛꯈꯤꯕ ꯕꯥꯔ ꯍꯦꯗꯦꯗ ꯒꯨꯁ ꯌꯥꯎꯔꯤ꯫ ꯐꯤꯚꯝ ꯑꯁꯤꯗ ꯎꯆꯦꯛꯁꯤꯡ ꯁꯤꯔꯤꯕ ꯑꯁꯤ ꯑꯦꯚꯤꯌꯥꯟ ꯏꯟꯐ꯭ꯂꯨꯑꯦꯟꯖꯥ ꯑꯣꯏꯔꯝꯕ ꯌꯥꯏ ꯍꯥꯏꯕꯒꯤ ꯆꯤꯡꯅꯕ ꯂꯩꯔꯦ ꯍꯥꯏꯅ ꯍꯤꯃꯥꯆꯜ ꯄ꯭ꯔꯗꯦꯁ ꯋꯥꯏꯜꯗꯂꯥꯏꯐ ꯑꯣꯊꯣꯔꯤꯇꯤꯁꯤꯡꯅ ꯉꯁꯤ ꯐꯣꯡꯗꯣꯛꯈ꯭ꯔꯦ꯫ ꯅꯣꯔꯗꯔꯟ ꯏꯟꯗꯤꯌꯥꯗ ꯈ꯭ꯋꯥꯏꯗꯒꯤ ꯆꯥꯎꯕ ꯋꯦꯠꯂꯦꯟꯗꯁꯤꯡꯒꯤ ꯃꯔꯛꯇ ꯑꯃ ꯑꯣꯏꯔꯤꯕ ꯄꯣꯡ ꯋꯦꯠꯂꯦꯟꯗꯒꯤ ꯆꯤꯐ ꯀꯟꯖꯥꯔꯚꯦꯇꯔ ꯎꯄꯥꯁꯅꯥ ꯄꯇꯌꯥꯜꯅ ꯄꯥꯎꯒꯤ ꯑꯦꯖꯦꯟꯁꯤ ꯑꯁꯤꯗ ꯎꯆꯦꯛꯁꯤꯡ ꯁꯤꯔꯤꯕ ꯑꯁꯤꯒꯤ ꯃꯔꯝ ꯈꯪꯕ ꯉꯝꯗ꯭ꯔꯤ꯫ ꯃꯈꯣꯏꯒꯤ ꯑꯁꯤꯕ ꯃꯁꯥꯁꯤꯡ ꯑꯗꯨ ꯇꯣꯉꯥꯟ ꯇꯣꯉꯥꯟꯕ ꯂꯦꯕꯣꯔꯦꯇꯔꯤꯁꯤꯡꯗ ꯊꯥꯗꯨꯅ ꯁꯤꯕꯒꯤ ꯃꯔꯝ ꯈꯪꯗꯣꯛꯅꯕ ꯍꯣꯠꯅꯔꯤ꯫ ꯎꯆꯦꯛꯁꯤꯡ ꯁꯤꯔꯤꯕ ꯑꯁꯤ ꯕꯥꯔꯗ ꯐ꯭ꯂꯨ ꯑꯣꯏꯔꯝꯕ ꯌꯥꯏ꯫ ꯑꯩꯈꯣꯏꯅ ꯍꯌꯦꯡ ꯅꯨꯃꯤꯗꯥꯡꯋꯥꯏꯔꯝ ꯐꯥꯎꯕꯗꯗꯤ ꯇꯦꯁ ꯇꯧꯈꯤꯕ ꯑꯗꯨꯒꯤ ꯐꯜ ꯐꯪꯂꯕ ꯌꯥꯏ꯫ ꯄ꯭ꯔꯣꯇꯣꯀꯣꯜ ꯑꯃ ꯑꯣꯏꯅ ꯑꯩꯈꯣꯏꯅ ꯑꯊꯤꯡꯕꯒꯤ ꯑꯣꯔꯗꯔꯁꯤꯡ ꯊꯣꯛꯂꯦ꯫ ꯀꯥꯡꯒ꯭ꯔꯥ ꯗꯤꯁꯇ꯭ꯔꯤꯛꯇ ꯂꯩꯕ ꯄꯣꯡ ꯋꯦꯠꯂꯦꯟꯗꯁꯤꯡꯒꯤ ꯀꯤꯂꯣꯃꯤꯇꯔ 10ꯒꯤ ꯑꯀꯣꯏꯕꯗ ꯃꯤꯌꯥꯝꯒꯤ ꯊꯕꯛ ꯊꯧꯔꯝ ꯄꯨꯝꯕ ꯑꯊꯤꯡꯕ ꯊꯝꯂꯦ ꯍꯥꯏꯅ ꯂꯣꯀꯦꯜ ꯑꯦꯗꯃꯤꯅꯤꯁꯇ꯭ꯔꯦꯁꯟꯅ ꯍꯥꯟꯅꯗꯒꯤ ꯆꯦꯛꯁꯤꯟ ꯊꯧꯔꯥꯡ ꯂꯧꯈꯠꯈ꯭ꯔꯕꯅꯤ꯫ ꯕꯥꯔꯗ ꯐ꯭ꯂꯨ ꯑꯁꯤ ꯃꯤꯑꯣꯏꯕꯗꯁꯨ ꯁꯟꯗꯣꯛꯇꯨꯅ ꯃꯤ ꯀꯌꯥ ꯁꯤꯍꯜꯂꯛꯄ ꯌꯥꯏ꯫ ꯁꯤꯔꯕ ꯎꯆꯦꯛꯁꯤꯡ ꯑꯗꯨꯒꯤ ꯃꯅꯨꯡꯗ ꯕꯥꯔ ꯍꯦꯗꯦꯗ ꯒꯨꯁꯀꯤ ꯃꯊꯛꯇ ꯑꯇꯣꯞꯄ ꯁ꯭ꯄꯤꯁꯤꯁ ꯁꯣꯕꯂꯔ, ꯕ꯭ꯂꯦꯛ ꯍꯦꯗꯦꯗ ꯒꯨꯜ ꯑꯃꯁꯨꯡ ꯀꯃꯟ ꯇꯦꯜꯁꯨ ꯌꯥꯎꯔꯤ꯫ ꯃꯇꯧ ꯀꯔꯝꯅ ꯎꯆꯦꯛꯁꯤꯡ ꯑꯗꯨ ꯁꯤꯈꯤꯕꯅꯣ ꯍꯥꯏꯕꯗꯨ ꯈꯪꯗꯣꯛꯅꯕ ꯎꯆꯦꯛꯁꯤꯡꯒꯤ ꯑꯁꯤꯕ ꯃꯁꯥꯁꯤꯡ ꯑꯗꯨ ꯕꯔꯦꯂꯤꯗ ꯂꯩꯕ ꯏꯟꯗꯤꯌꯥꯟ ꯚꯦꯇꯦꯅꯔꯤ ꯔꯤꯁꯔꯆ ꯏꯟꯁꯇꯤꯇ꯭ꯌꯨꯠ, ꯖꯂꯟꯙꯔꯗ ꯂꯩꯕ ꯔꯤꯖꯅꯦꯜ ꯗꯤꯖꯤꯖ ꯗꯥꯏꯒꯅꯣꯁꯇꯤꯛ ꯂꯦꯕꯣꯔꯦꯇꯔꯤ ꯑꯃꯁꯨꯡ ꯗꯦꯍꯔꯥꯗꯨꯟꯗ ꯂꯩꯕ ꯋꯥꯏꯜꯗꯂꯥꯏꯐ ꯏꯟꯁꯇꯤꯇ꯭ꯌꯨꯠ ꯑꯣꯐ ꯏꯟꯗꯤꯌꯥꯗ ꯊꯥꯈ꯭ꯔꯦ꯫ ꯃꯃꯥꯡ ꯆꯌꯣꯜꯗ ꯔꯥꯖꯁꯊꯥꯟ ꯒꯣꯚꯔꯟꯃꯦꯟꯠꯅ ꯖꯥꯂꯥꯋꯥꯔ ꯗꯤꯁꯇ꯭ꯔꯤꯛꯇ ꯁꯤꯔꯒ ꯂꯩꯔꯝꯕ ꯀ꯭ꯋꯥꯛꯁꯤꯡꯗꯒꯤ ꯑꯦꯚꯤꯌꯥꯟ ꯏꯟꯐ꯭ꯂꯨꯑꯦꯟꯖꯥ ꯀꯟꯐꯥꯔꯝ ꯇꯧꯈ꯭ꯔꯕꯅꯤ꯫ ꯃꯙ꯭ꯌ ꯄ꯭ꯔꯗꯦꯁꯀꯤ ꯏꯟꯗꯣꯔꯗꯁꯨ ꯀ꯭ꯋꯥꯛ ꯀꯌꯥ ꯁꯤꯕꯒꯤ ꯔꯤꯄꯣꯔꯠ ꯂꯩꯈ꯭ꯔꯦ꯫ ꯎꯆꯦꯛ ꯄꯨꯟꯅ ꯄꯨꯟꯅ ꯁꯤꯕꯒꯤ ꯊꯧꯗꯣꯛ ꯑꯁꯤꯒꯤ ꯃꯅꯨꯡꯗ ꯈ꯭ꯋꯥꯏꯗꯒꯤ ꯆꯥꯎꯅ ꯑꯃꯗꯤ ꯌꯥꯝꯅ ꯁꯤꯕꯒꯤ ꯔꯤꯄꯣꯔꯠ ꯑꯁꯤ ꯍꯔꯤꯌꯥꯅꯥꯒꯤ ꯄꯟꯆꯀꯨꯂꯥ ꯃꯌꯥꯗ ꯂꯩꯕ ꯕꯔꯋꯥꯂꯥꯗ ꯑꯣꯏꯔꯤ꯫ ꯍꯧꯈꯤꯕ ꯅꯨꯃꯤꯠ 10ꯅꯤꯔꯣꯝ ꯑꯁꯤꯗ ꯕꯥꯔꯊ ꯀꯥꯎꯟꯠ ꯏꯟꯗꯤꯌꯥꯅ ꯑꯣꯔꯒꯅꯥꯏꯖꯦꯁꯟ ꯑꯃꯁꯨꯡ ꯒ꯭ꯔꯨꯞ ꯀꯌꯥꯒ ꯈꯨꯠꯁꯝꯅꯔꯒ ꯆꯠꯊꯈꯤꯕ ꯁꯔꯚꯦ ꯑꯃꯗ ꯂꯩꯕꯥꯛ ꯑꯁꯤꯒꯤ ꯃꯐꯝ ꯀꯌꯥꯗ ꯎꯆꯦꯛ ꯌꯥꯝꯅ ꯁꯤꯕꯒꯤ ꯔꯤꯄꯣꯔꯠ ꯐꯪꯈꯤ꯫ ꯑꯗꯨꯒ ꯑꯇꯣꯞꯄ ꯄꯥꯎ ꯑꯃꯅ, ꯀꯣꯔꯣꯅꯥ ꯚꯥꯏꯔꯁꯀꯤ ꯚꯦꯛꯁꯤꯟ ꯑꯁꯤ ꯒꯣꯚꯔꯟꯃꯦꯟꯠꯇ ꯗꯣꯂꯔ 3ꯗꯒꯤ 4, ꯄ꯭ꯔꯥꯏꯚꯦꯠ ꯃꯥꯔꯀꯦꯠꯇ ꯗꯣꯂꯔ 6ꯇꯒꯤ 8ꯗ ꯐꯪꯍꯟꯒꯅꯤ꯫ ꯁꯦꯔꯝ꯫ ꯑꯦꯁꯇ꯭ꯔꯥꯖꯦꯅꯦꯀꯥ ꯑꯃꯁꯨꯡ ꯌꯨꯅꯤꯚꯔꯁꯤꯇꯤ ꯑꯣꯐ ꯑꯣꯛꯁꯐꯣꯔꯗꯅ ꯄꯨꯊꯣꯛꯄ ꯀꯣꯔꯣꯅꯥ ꯚꯥꯏꯔꯁ ꯚꯦꯛꯁꯤꯟꯒꯤ ꯃꯃꯜ ꯑꯁꯤ ꯍꯦꯛ ꯌꯣꯟꯕ ꯍꯧꯔꯛꯄꯒ ꯒꯣꯚꯔꯟꯃꯦꯟꯠꯇ ꯁꯣꯠ ꯑꯃꯗ US dollar 3ꯗꯒꯤ 4, ꯍꯥꯏꯕꯗꯤ ꯂꯨꯄꯥ 219ꯗꯒꯤ 292, ꯑꯗꯨꯒ ꯄ꯭ꯔꯥꯏꯚꯦꯠ ꯃꯥꯔꯀꯦꯠꯇ ꯁꯔꯨꯛ ꯑꯅꯤ ꯍꯦꯟꯒꯠꯅ ꯐꯪꯒꯅꯤ ꯍꯥꯏꯅ ꯏꯟꯗꯤꯌꯟ ꯃꯦꯅꯨꯐꯦꯛꯆꯔꯒꯤ CEOꯅ ꯉꯁꯤ ꯐꯣꯡꯗꯣꯛꯈ꯭ꯔꯦ꯫ ꯃꯥꯂꯦꯝꯒꯤ ꯈ꯭ꯋꯥꯏꯗꯒꯤ ꯆꯥꯎꯕ ꯚꯦꯛꯁꯤꯟ ꯄꯨꯊꯣꯛꯂꯤꯕ ꯁꯦꯔꯝ ꯏꯟꯁꯇꯤꯇ꯭ꯌꯨꯠ ꯑꯣꯐ ꯏꯟꯗꯤꯌꯥꯒꯤ ꯁꯣꯠ ꯑꯃꯒꯤ ꯂꯥꯏꯁꯦꯟꯁ ꯂꯩꯔꯦ ꯑꯃꯗꯤ ꯃꯁꯤꯅ ꯗꯣꯁ ꯃꯤꯂꯤꯌꯟ 50 ꯍꯥꯟꯅ ꯁꯥꯗꯨꯅ ꯊꯧꯔꯥꯡ ꯇꯧꯔꯦ ꯍꯥꯏꯈꯤ꯫ ꯀꯝꯄꯅꯤ ꯑꯁꯤꯒꯤ CEO ꯑꯗꯔ ꯄꯨꯅꯥꯋꯥꯂꯥꯅ ꯄꯥꯎꯒꯤ ꯑꯦꯖꯦꯟꯁꯤ ꯑꯁꯤꯗ ꯍꯥꯏ, ꯀꯝꯄꯅꯤ ꯑꯁꯤꯅ ꯏꯟꯗꯤꯌꯟ ꯒꯣꯚꯔꯟꯃꯦꯟꯠ ꯑꯃꯁꯨꯡ GAVI ꯀꯟꯇ꯭ꯔꯤꯁꯤꯡꯗ ꯑꯍꯥꯟꯕ ꯁ꯭ꯇꯦꯖꯀꯤ ꯀꯣꯚꯤꯁꯤꯜ ꯌꯣꯟꯕ ꯍꯧꯔꯒꯅꯤ꯫ ꯃꯁꯤꯒꯤ ꯃꯇꯨꯡꯗ ꯄ꯭ꯔꯥꯏꯚꯦꯠ ꯃꯥꯔꯀꯦꯠꯇ ꯊꯥꯗꯣꯛꯀꯅꯤ꯫ ꯉꯔꯥꯡ ꯏꯟꯗꯤꯌꯟ ꯗ꯭ꯔꯒ ꯔꯦꯒꯨꯂꯦꯇꯔꯅ ꯀꯣꯚꯤꯁꯤꯜ ꯑꯃꯁꯨꯡ ꯚꯥꯔꯠ ꯕꯥꯏꯑꯣꯇꯦꯛꯀꯤ ꯀꯣꯚꯥꯛꯁꯤꯟ ꯑꯁꯤ ꯂꯩꯕꯥꯛ ꯑꯁꯤꯗ ꯑꯀꯛꯅꯕ ꯈꯔꯗ ꯏꯃꯔꯖꯦꯟꯁꯤꯒꯤ ꯁꯤꯖꯤꯟꯅꯅꯕ ꯑꯄ꯭ꯔꯨꯚ ꯇꯧꯈꯤꯕꯅꯤ꯫ ꯑꯩꯈꯣꯏꯅ ꯚꯦꯛꯁꯤꯟ ꯑꯁꯤ ꯃꯤꯌꯥꯝꯗ ꯄꯨꯕ ꯊꯥꯡꯕ ꯉꯝꯕ ꯆꯥꯡꯗ ꯐꯪꯍꯟꯕ ꯄꯥꯝꯃꯤ꯫ ꯒꯣꯚꯔꯟꯃꯦꯟꯠꯅ ꯚꯦꯛꯁꯤꯟ ꯑꯁꯤ US dollar 3ꯗꯒꯤ 4ꯗ ꯐꯪꯕ ꯍꯧꯔꯒꯅꯤ꯫ ꯃꯇꯨꯡꯗ ꯚꯦꯂꯨ ꯌꯥꯝꯅ ꯂꯩꯕ ꯌꯥꯔꯒꯅꯤ ꯍꯥꯏꯅ ꯃꯍꯥꯛꯅ ꯍꯥꯏꯈꯤ꯫ ꯃꯈꯣꯏꯒꯤ ꯃꯊꯧ ꯇꯥꯕ ꯑꯗꯨ ꯐꯪꯂꯕ ꯃꯇꯨꯡꯗ ꯄ꯭ꯔꯥꯏꯚꯦꯠ ꯃꯥꯔꯀꯦꯠꯇ ꯗꯣꯁ ꯑꯃꯗ US dollar 6ꯇꯒꯤ 8ꯒꯤ ꯆꯥꯡꯗ ꯌꯣꯟꯕ ꯍꯧꯔꯒꯅꯤ ꯍꯥꯏꯅ ꯃꯍꯥꯛꯅ ꯍꯥꯏꯈꯤ꯫ ꯊꯥ ꯑꯃꯗ ꯁꯦꯔꯝꯅ ꯗꯣꯁ ꯃꯤꯂꯤꯌꯟ 100 ꯂꯩꯒꯅꯤ ꯑꯃꯗꯤ ꯃꯁꯤ ꯑꯦꯄ꯭ꯔꯤꯜ ꯊꯥꯗꯗꯤ ꯁꯔꯨꯛ ꯑꯅꯤ ꯍꯦꯟꯒꯠꯀꯅꯤ ꯍꯥꯏꯈꯤ꯫ ꯑꯗꯨꯒ ꯑꯇꯣꯞꯄ ꯄꯥꯎ ꯑꯃꯅ, ꯃꯊꯪꯒꯤ ꯂꯥꯏꯆꯠ ꯉꯥꯛꯊꯣꯛꯅꯕ ꯂꯝꯂꯛꯀꯤ ꯁꯥ ꯂꯩꯅꯔꯤꯕ ꯂꯝꯗ ꯑꯍꯣꯡꯕ ꯂꯥꯛꯄ ꯌꯦꯡꯁꯤꯟꯕ ꯑꯃꯁꯨꯡ ꯍꯦꯜꯊ ꯏꯟꯐ꯭ꯔꯥꯁ꯭ꯇ꯭ꯔꯛꯆꯔ ꯁꯦꯝꯒꯠꯄ ꯆꯪꯏ꯫ ꯁꯥꯏꯟꯇꯤꯁꯠꯁꯤꯡ꯫ ꯀꯣꯚꯤꯗ-19ꯒꯤ ꯂꯥꯏꯆꯠ ꯃꯥꯂꯦꯝꯗ ꯃꯈꯥ ꯇꯥꯅ ꯑꯗꯨꯃꯛ ꯁꯟꯗꯣꯔꯛꯄ ꯑꯃꯗꯤ ꯏꯪ 2021 ꯍꯧꯔꯛꯄꯒ ꯃꯊꯪꯗ ꯂꯥꯛꯄ ꯂꯥꯏꯆꯠꯁꯤꯡ ꯃꯇꯧ ꯀꯔꯝꯅ ꯉꯥꯛꯊꯣꯛꯀꯗꯒꯦ ꯍꯥꯏꯕꯒꯤ ꯃꯇꯥꯡꯗ ꯁꯥꯏꯟꯇꯤꯁꯠꯁꯤꯡꯅ ꯃꯈꯣꯏꯒꯤ ꯑꯣꯏꯕ ꯁꯥꯐꯅꯕ ꯂꯝꯕꯤꯁꯤꯡ ꯄꯤꯔꯗꯨꯅ ꯂꯥꯏꯆꯠꯁꯤꯡ ꯂꯥꯛꯇꯅꯕ ꯂꯝꯒꯤ ꯁꯥꯁꯤꯡ ꯁ꯭ꯀ꯭ꯔꯤꯅꯤꯡ ꯇꯧꯕ, ꯂꯩꯅꯔꯤꯕ ꯂꯝꯒꯤ ꯐꯤꯕꯝꯗ ꯑꯍꯣꯡꯕ ꯂꯥꯛꯄ ꯌꯦꯡꯁꯤꯟꯕ ꯑꯃꯁꯨꯡ ꯍꯦꯜꯊ ꯏꯟꯐ꯭ꯔꯥꯁ꯭ꯇ꯭ꯔꯛꯆꯔꯒꯤ ꯐꯤꯕꯝ ꯐꯒꯠꯄ ꯆꯪꯏ ꯍꯥꯏꯅ ꯐꯣꯡꯗꯣꯛꯈ꯭ꯔꯦ꯫ ꯃꯥꯂꯦꯝꯗ ꯀꯣꯚꯤꯗ-19 ꯃꯇꯧ ꯀꯔꯝꯅ ꯂꯥꯛꯁꯤꯟꯒꯅꯤ ꯍꯥꯏꯕꯒꯤ ꯃꯇꯥꯡꯗ ꯍꯪꯂꯛꯄ ꯋꯥꯍꯪꯒꯤ ꯄꯥꯎꯈꯨꯝ ꯂꯩꯇ꯭ꯔꯤꯉꯩ ꯃꯇꯥꯡꯗ ꯑꯇꯣꯞꯄ ꯂꯥꯏꯆꯠ ꯑꯃ ꯑꯃꯨꯛ ꯂꯥꯛꯁꯤꯜꯂꯕꯗꯤ ꯃꯇꯧ ꯀꯔꯝꯅ ꯃꯥꯌꯣꯛꯅꯒꯅꯤ? ꯑꯗꯨꯕꯨ ꯒ꯭ꯂꯣꯕꯦꯜ ꯁꯥꯏꯟꯇꯤꯐꯤꯛ ꯀꯝꯃ꯭ꯌꯨꯅꯤꯇꯤꯅ ꯃꯁꯤꯒꯤ ꯃꯇꯥꯡꯗ ꯃꯤꯑꯣꯏꯕ ꯈꯨꯟꯅꯥꯏꯗ ꯆꯪꯕ ꯉꯝꯗꯅꯕ ꯂꯦꯞꯇꯅ ꯋꯥꯈꯜ ꯄꯨꯊꯣꯛꯅꯕ ꯍꯣꯠꯅꯔꯤ꯫ ꯍꯤꯔꯝ ꯑꯁꯤꯗ ꯊꯕꯛ ꯇꯧꯔꯤ꯫ ꯏꯪ 2020ꯗ ꯃꯥꯏꯀꯩ ꯀꯌꯥꯗ ꯀꯨꯞꯅ ꯁ꯭ꯇꯗꯤ ꯇꯧꯔꯕ ꯃꯇꯨꯡꯗ ꯁꯥꯏꯟꯇꯤꯁꯁꯤꯡꯅ ꯍꯧꯖꯤꯛ ꯂꯩꯅꯔꯤꯕ ꯂꯝꯁꯤꯡꯗ ꯃꯍꯧꯁꯥꯒꯤ ꯃꯥꯌꯣꯛꯇ ꯑꯑꯣꯟꯕ ꯄꯨꯔꯛꯅꯕ ꯍꯣꯠꯅꯕ ꯍꯟꯊꯕ, ꯃꯤ ꯀꯨꯡꯅ ꯇꯥꯕꯗ ꯃꯤꯠꯌꯦꯡ ꯆꯪꯕ ꯑꯃꯁꯨꯡ ꯂꯝꯂꯛꯀꯤ ꯁꯥꯁꯤꯡ ꯑꯃꯁꯨꯡ ꯌꯨꯝꯗ ꯌꯣꯛꯄ ꯁꯥꯁꯤꯡꯒꯤ ꯃꯔꯛꯇ ꯂꯩꯅꯔꯤꯕ ꯃꯔꯤ ꯀꯨꯞꯅ ꯌꯦꯡꯁꯤꯟꯕ ꯍꯥꯏꯔꯤꯕ ꯍꯤꯔꯝꯁꯤꯡ ꯑꯁꯤꯗ ꯃꯤꯌꯥꯝ ꯄꯨꯟꯅ ꯃꯤꯠꯌꯦꯡ ꯆꯪꯃꯤꯟꯅꯕ ꯍꯥꯏꯕꯁꯤ ꯇꯉꯥꯏꯐꯗꯕ ꯑꯣꯏꯔꯦ ꯍꯥꯏꯈꯤ꯫ USꯀꯤ ꯃꯣꯟꯇꯥꯅꯥ ꯁ꯭ꯇꯦꯠ ꯌꯨꯅꯤꯚꯔꯁꯤꯇꯤꯒꯤ ꯋꯥꯏꯜꯗꯂꯥꯏꯐ ꯚꯦꯇꯔꯤꯅꯔꯤꯌꯥꯟ ꯃꯦꯅꯨꯑꯦꯜ ꯔꯨꯏꯖꯅ ꯍꯥꯏ, ꯃꯊꯪꯒꯤ ꯂꯥꯏꯆꯠ ꯉꯥꯛꯊꯣꯛꯅꯕꯒꯤ ꯈ꯭ꯋꯥꯏꯗꯒꯤ ꯐꯕ ꯂꯝꯕꯤꯗꯤ ꯂꯥꯏꯅꯥ ꯄꯛꯄ ꯌꯥꯕ ꯁꯥꯁꯤꯡ ꯀꯨꯞꯅ ꯈꯪꯗꯣꯛꯄ ꯍꯥꯏꯕꯁꯤꯁꯨ ꯑꯃꯅꯤ꯫ ꯂꯥꯏꯅꯥ ꯁꯟꯗꯣꯔꯛꯄ ꯃꯇꯝꯗ ꯂꯥꯛꯁꯤꯟꯅꯕ ꯍꯣꯠꯅꯕꯗ ꯁꯦꯜ ꯊꯥꯗꯕꯒꯤ ꯃꯍꯨꯠꯇ ꯑꯩꯈꯣꯏꯅ ꯎꯃꯪ ꯋꯥꯃꯪ ꯌꯣꯛꯈꯠꯄ ꯑꯃꯗꯤ ꯂꯝꯂꯛꯀꯤ ꯁꯥꯁꯤꯡꯒ ꯁꯣꯛꯅ ꯁꯝꯅꯕꯒꯤ ꯆꯥꯡ ꯍꯟꯊꯕ ꯑꯃꯗꯤ ꯑꯩꯈꯣꯏꯅ ꯁꯤꯖꯤꯟꯅꯔꯤꯕ ꯂꯝꯒꯤ ꯁꯛꯇꯝ ꯃꯍꯧꯁꯥꯗꯒꯤ ꯑꯍꯣꯡꯕ ꯄꯨꯔꯛꯄꯒꯤ ꯆꯥꯡ ꯍꯟꯊꯍꯟꯕ ꯑꯁꯤ ꯇꯉꯥꯏꯐꯗꯕꯅꯤ ꯍꯥꯏꯅ ꯔꯨꯏꯖꯅ ꯍꯥꯏꯈꯤ꯫ ꯑꯗꯨꯒ ꯑꯇꯣꯞꯄ ꯄꯥꯎ ꯑꯃꯅ, ꯌꯨꯅꯥꯏꯇꯦꯗ ꯁ꯭ꯇꯦꯠꯁꯀꯤ ꯍꯥꯎꯁꯇ ꯄꯥꯀꯤꯁꯇꯥꯟꯕꯨ ꯑꯦꯂꯥꯏ ꯑꯣꯏꯅ ꯊꯝꯗꯅꯕ ꯕꯤꯜ ꯄꯨꯊꯣꯛꯈ꯭ꯔꯦ꯫ ꯌꯨꯅꯥꯏꯇꯦꯗ ꯁ꯭ꯇꯦꯠꯁꯀꯤ ꯍꯥꯎꯁ ꯑꯣꯐ ꯔꯤꯄ꯭ꯔꯖꯦꯟꯇꯦꯇꯤꯚꯇ 117ꯁꯨꯕ ꯀꯣꯡꯒ꯭ꯔꯦꯁꯀꯤ ꯑꯍꯥꯟꯕ ꯅꯨꯃꯤꯠꯇ ꯄꯥꯀꯤꯁꯇꯥꯟ ꯑꯁꯤ ꯃꯤꯂꯤꯇꯔꯤ ꯑꯦꯂꯥꯌꯟꯁ ꯅꯦꯇꯣ, ꯍꯥꯏꯕꯗꯤ ꯅꯣꯔꯊ ꯑꯇꯂꯥꯟꯇꯤꯛ ꯇ꯭ꯔꯤꯇꯤ ꯑꯣꯔꯒꯅꯥꯏꯖꯦꯁꯟꯒꯤ ꯃꯄꯥꯟꯗ ꯂꯩꯕ ꯌꯨꯅꯥꯏꯇꯦꯗ ꯁ꯭ꯇꯦꯠꯁꯀꯤ ꯑꯆꯧꯕ ꯑꯦꯂꯥꯏ ꯑꯃꯅꯤ ꯍꯥꯏꯅ ꯊꯝꯂꯛꯈꯤꯕ ꯑꯗꯨ ꯀꯛꯊꯠꯅꯕ ꯕꯤꯜ ꯑꯃ ꯄꯨꯊꯣꯛꯈ꯭ꯔꯦ꯫ ꯌꯨꯅꯥꯏꯇꯦꯗ ꯁ꯭ꯇꯦꯠꯁꯀꯤ ꯗꯤꯐꯦꯟꯁ ꯁꯄ꯭ꯂꯥꯏꯗ ꯈꯨꯗꯣꯡꯆꯥꯕ ꯌꯥꯝꯅ ꯐꯪꯕ, ꯃꯇꯦꯡ ꯄꯥꯡꯅꯗꯨꯅ ꯔꯤꯁꯔꯆ ꯇꯧꯕ ꯑꯃꯗꯤ ꯄ꯭ꯔꯣꯖꯦꯛ ꯀꯌꯥ ꯄꯥꯏꯈꯠꯄꯗ ꯁꯔꯨꯛ ꯌꯥꯅꯕꯒꯤ ꯈꯨꯗꯣꯡꯆꯥꯕ ꯐꯪꯕ ꯃꯦꯖꯔ ꯅꯟ ꯅꯦꯇꯣ ꯑꯦꯂꯥꯏꯒꯤ ꯊꯥꯛ ꯑꯗꯨ ꯄꯥꯀꯤꯁꯇꯥꯟꯗ ꯃꯈꯥ ꯇꯥꯅ ꯄꯤꯗꯅꯕ ꯕꯤꯜ ꯑꯗꯨ ꯔꯤꯄꯕ꯭ꯂꯤꯀꯥꯟ ꯀꯪꯒ꯭ꯔꯦꯁꯃꯦꯟ ꯑꯦꯟꯗꯤ ꯕꯤꯒꯁꯅ ꯄꯨꯊꯣꯛꯈꯤꯕꯅꯤ꯫ ꯄꯥꯀꯤꯁꯇꯥꯟꯗ ꯍꯛꯀꯥꯅꯤ ꯇꯦꯔꯣꯔꯤꯁ ꯅꯦꯠꯋꯥꯔꯛꯀꯤ ꯃꯥꯌꯣꯛꯇ ꯃꯇꯤꯛ ꯆꯥꯅ ꯃꯤꯂꯤꯇꯔꯤ ꯑꯣꯄꯔꯦꯁꯟ ꯀꯌꯥ ꯄꯥꯀꯤꯁꯇꯥꯅꯤ ꯃꯤꯂꯤꯇꯔꯤꯅ ꯆꯠꯊꯔꯤ ꯍꯥꯏꯕꯒꯤ ꯄ꯭ꯔꯁꯤꯗꯦꯟꯁꯤꯌꯦꯜ ꯁꯥꯔꯇꯤꯐꯤꯀꯦꯠ ꯑꯃ ꯌꯥꯎꯗ꯭ꯔꯕꯗꯤ USꯀꯤ ꯄ꯭ꯔꯁꯤꯗꯦꯟꯠꯅ ꯄꯥꯀꯤꯁꯇꯥꯟ ꯑꯁꯤ ꯃꯦꯖꯔ ꯅꯦꯇꯣ ꯑꯦꯂꯥꯏꯅꯤ ꯍꯥꯏꯅ ꯂꯥꯎꯊꯣꯛꯄꯁꯨ ꯌꯥꯗꯅꯕ ꯕꯤꯜ ꯑꯗꯨꯗ ꯄꯟꯈꯤ꯫ ꯕꯨꯁ ꯑꯦꯗꯃꯤꯅꯤꯁꯇ꯭ꯔꯦꯁꯟꯒꯤ ꯃꯇꯝꯗ ꯏꯪ 2004ꯗ ꯄꯥꯀꯤꯁꯇꯥꯟ ꯑꯁꯤ ꯃꯦꯖꯔ ꯅꯟ ꯅꯦꯇꯣ ꯑꯦꯂꯥꯏ ꯑꯃꯅꯤ ꯍꯥꯏꯅ ꯂꯥꯎꯊꯣꯛꯈꯤꯕꯅꯤ꯫ ꯍꯧꯖꯤꯛꯃꯛꯀꯤ ꯑꯣꯏꯅ USꯀꯤ ꯃꯔꯨꯑꯣꯏꯕ ꯅꯟ ꯅꯦꯇꯣ ꯑꯦꯂꯥꯏ 17 ꯂꯩꯔꯤ꯫ ꯏꯪ 2019ꯗ ꯄ꯭ꯔꯁꯤꯗꯦꯟꯠ ꯗꯣꯅꯥꯜꯗ ꯇ꯭ꯔꯝꯞꯅ ꯕ꯭ꯔꯥꯖꯤꯜꯁꯨ ꯏꯀꯣꯟ ꯀꯣꯟꯕ ꯑꯣꯏꯅ ꯍꯥꯞꯆꯤꯟꯈꯤ꯫ ꯃꯁꯤꯒꯤ ꯗꯦꯖꯤꯒꯅꯦꯁꯟ ꯑꯁꯤ ꯐꯪꯕ ꯂꯩꯕꯥꯛꯁꯤꯡꯅ USꯀꯤ ꯗꯤꯐꯦꯟꯁ ꯗꯤꯄꯥꯔꯠꯃꯦꯟꯠꯀ ꯄꯨꯟꯅ ꯁꯦꯜ ꯄꯨꯊꯣꯛꯅꯗꯨꯅ ꯃꯇꯦꯡ ꯄꯥꯡꯅꯔꯒ ꯔꯤꯁꯔꯆ ꯇꯧꯕ ꯑꯃꯗꯤ ꯗꯤꯕ꯭ꯂꯞꯃꯦꯟꯠ ꯄ꯭ꯔꯣꯖꯦꯛ ꯀꯌꯥꯗ ꯁꯔꯨꯛ ꯌꯥꯕ ꯉꯝꯍꯜꯂꯤ꯫ ꯗꯤꯖꯤꯒꯅꯦꯁꯟ ꯐꯪꯕ ꯂꯩꯕꯥꯛꯁꯤꯡꯅ ꯃꯟꯁꯤꯜꯂꯛꯂꯕ ꯌꯨꯔꯦꯅꯤꯌꯝ ꯑꯦꯟꯇꯤ ꯇꯦꯡꯛ ꯔꯥꯎꯟꯁꯤꯡ ꯂꯩꯕ ꯑꯃꯗꯤ ꯑꯇꯩ ꯈꯨꯗꯣꯡꯆꯥꯕ ꯀꯌꯥ ꯐꯪꯂꯤ꯫ ꯇꯦꯔꯣꯔꯤꯖꯝ ꯊꯦꯡꯅꯕꯒꯤ ꯊꯕꯛꯇ ꯄꯥꯀꯤꯁꯇꯥꯟ ꯑꯁꯤ ꯃꯅꯨꯡ ꯃꯄꯥꯟ ꯃꯥꯟꯅꯗꯕ ꯑꯃꯁꯨꯡ ꯇꯧꯐꯝ ꯊꯣꯛꯄ ꯀꯌꯥ ꯇꯧꯔꯛꯇꯕꯗꯒꯤ ꯏꯪ 2018ꯒꯤ ꯖꯅꯋꯥꯔꯤ ꯊꯥꯗ ꯄ꯭ꯔꯁꯤꯗꯦꯟꯠ ꯇ꯭ꯔꯝꯞꯅꯁꯨ ꯃꯦꯖꯔ ꯅꯟ ꯅꯦꯇꯣ ꯑꯦꯂꯥꯏꯒꯤ ꯗꯤꯖꯤꯒꯅꯦꯁꯟ ꯀꯛꯊꯠꯅꯕ ꯈꯟꯅꯈꯤ꯫ ꯍꯥꯟꯅꯒꯤ ꯄ꯭ꯔꯁꯤꯗꯦꯟꯠ ꯕꯔꯥꯛ ꯑꯣꯕꯥꯃꯥꯒꯤ ꯑꯦꯗꯃꯤꯅꯤꯁꯇ꯭ꯔꯦꯁꯟ ꯃꯇꯝꯗ ꯏꯟꯗꯤꯌꯥꯁꯨ ꯃꯦꯖꯔ ꯗꯤꯐꯦꯟꯁ ꯄꯥꯔꯠꯅꯔ ꯑꯣꯏꯅ ꯂꯥꯎꯊꯣꯛꯈꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫